BJPꯅ ꯃꯦꯖꯣꯔꯤꯇꯤ ꯑꯣꯏꯔꯦ ꯃꯇꯥꯒꯨꯝ ꯚꯥꯔꯠꯇ ꯂꯩꯔꯤꯕ ꯃꯥꯏꯅꯣꯔꯤꯇꯤ ꯈꯨꯗꯤꯡꯃꯛ ꯉꯁꯤꯗꯤ ꯁꯄ꯭ꯔꯦꯁ ꯇꯧꯏ꯫ ꯈꯨꯗꯝ ꯑꯣꯏꯅ ꯍꯥꯏꯖꯔꯕꯗ, ꯋꯥꯛꯐ ꯕꯣꯔꯗ ꯑꯦꯃꯦꯟꯗꯃꯦꯟꯠ 2025, ꯃꯥꯅ ꯄꯥꯝꯖꯕ ꯙꯔꯃ, ꯃꯥꯅ ꯄꯥꯝꯖꯕ ꯑꯗꯨꯒꯨꯝꯕ ꯐ꯭ꯔꯤꯗꯝ ꯑꯣꯐ ꯔꯤꯂꯤꯖꯟ, ꯃꯗꯨꯒꯤ ꯐꯟꯗꯥꯃꯦꯟꯇꯦꯜ ꯔꯥꯏꯠꯁꯤꯡꯗ ꯁꯪꯕꯤꯙꯥꯟꯗ ꯄꯤꯔꯤꯕ ꯍꯛ ꯃꯌꯥꯝꯁꯤꯡ ꯑꯗꯨ ꯂꯣꯏꯅ ꯚꯥꯏꯑꯣꯂꯦꯠ ꯇꯧꯔꯦ꯫ ꯑꯥꯔꯇꯤꯀꯜ 13, ꯑꯥꯔꯇꯤꯀꯜ 14, ꯑꯥꯔꯇꯤꯀꯜ 15, ꯑꯥꯔꯇꯤꯀꯜ 25, ꯑꯥꯔꯇꯤꯀꯜ 26, ꯃꯁꯤ ꯄꯨꯝꯅꯃꯛ ꯚꯥꯏꯑꯣꯂꯦꯠ ꯇꯧꯏ꯫ ꯃꯁꯤꯔꯥ ꯃꯤꯌꯥꯝꯒꯤ ꯃꯦꯟꯗꯦꯠ ꯐꯪꯉꯕ ꯃꯇꯨꯡꯗ ꯃꯥꯏꯅꯣꯔꯤꯇꯤꯒꯤ ꯁꯦꯛꯁꯟ ꯈꯨꯗꯤꯡꯃꯛꯀꯤ ꯀꯝꯃꯨꯅꯤꯇꯤ ꯃꯌꯥꯝꯁꯤꯡꯗ ꯉꯝꯃꯦ ꯍꯥꯏꯕꯒꯤ ꯄꯋꯥꯔ ꯄꯥꯏꯔꯦ ꯍꯥꯏꯔꯒ ꯇꯛꯈꯥꯏꯔꯛꯄꯁꯤꯔꯥ ꯑꯐꯕ ꯁꯔꯀꯥꯔ? ꯃꯅꯤꯄꯨꯔ ꯑꯃꯁꯨꯡ ꯚꯥꯔꯠ ꯑꯁꯤꯗ BJP ꯂꯩꯉꯥꯛ ꯑꯁꯤꯅ ꯂꯥꯛꯄꯗꯒꯤ 2014 ꯁꯦꯟꯇꯔꯗ ꯑꯃꯁꯨꯡ ꯁ꯭ꯇꯦꯠꯇ 2017, ꯑꯁꯤꯒꯨꯝꯕ ꯃꯌꯥꯝꯁꯤꯡ, ꯃꯈꯣꯏꯒꯤ ꯂꯦꯒꯦꯁꯤ, ꯃꯈꯣꯏꯒꯤ ꯆꯠꯅꯔꯛꯂꯤꯕ ꯋꯥꯈꯜꯂꯣꯟ ꯃꯌꯥꯝꯁꯤꯡ ꯑꯗꯣ ꯉꯁꯤ BJP ꯂꯩꯉꯥꯛ ꯑꯁꯤ ꯄꯥꯟꯕꯗꯒꯤ ꯇꯞꯅ ꯇꯞꯅ ꯃꯨꯠꯊꯠꯂꯛꯏ ꯑꯃꯁꯨꯡ ꯃꯤꯔꯥꯏꯔꯛꯄ ꯃꯌꯥꯝꯁꯤꯡ ꯑꯁꯤꯅ ꯉꯁꯤꯗꯤ ꯂꯩꯕꯥꯛ ꯑꯁꯤ ꯈꯝ ꯊꯦꯡꯅ ꯋꯥꯔꯦ꯫ ꯃꯅꯤꯄꯨꯔꯗꯁꯨ ꯌꯥꯝꯅ ꯁꯥꯊꯤꯕ ꯃꯑꯣꯡ ꯑꯃꯗ ꯄ꯭ꯔꯤꯊꯤꯕꯤꯗ ꯑꯃꯨꯛꯇ ꯊꯣꯛꯇ꯭ꯔꯤꯕ ꯂꯩꯉꯥꯛ ꯑꯃꯒꯤ ꯃꯅꯨꯡꯗ, ꯂꯩꯉꯥꯛ ꯑꯁꯤꯒꯤ, ꯁ꯭ꯇꯦꯠ ꯑꯁꯤꯒꯤ ꯃꯅꯨꯡꯗ ꯑꯇꯣꯞꯄ ꯁꯥꯐꯨ ꯑꯃꯅ ꯅꯠꯇꯅ ꯁ꯭ꯇꯦꯠ ꯑꯁꯤꯗ ꯂꯩꯅꯔꯤꯕ ꯃꯌꯥꯝꯁꯤꯡ ꯑꯁꯤ ꯁꯔꯀꯥꯔ ꯑꯁꯤꯒꯤ ꯃꯦꯁꯤꯅꯔꯤ, ꯁꯦꯀ꯭ꯌꯨꯔꯤꯇꯤ ꯐꯣꯔꯁꯦꯁ, ꯁ꯭ꯇꯦꯠꯀꯤ ꯐꯣꯔꯁꯦꯁ, ꯁꯦꯟꯇ꯭ꯔꯦꯜꯒꯤ ꯐꯣꯔꯁꯦꯁ ꯂꯩꯅ ꯂꯩꯅ ꯉꯁꯤ ꯃꯤ ꯀꯌꯥ ꯁꯤꯈ꯭ꯔꯕ ꯑꯃꯁꯨꯡ ꯌꯨꯝ ꯀꯌꯥ ꯇꯥꯡꯒꯣꯏ ꯑꯣꯟꯈ꯭ꯔꯕ ꯃꯅꯤꯄꯨꯔꯒꯤ ꯑꯁꯤꯒꯨꯝꯂꯕ ꯅꯨꯡꯁꯤꯔꯕ ꯄ꯭ꯔꯖꯥ ꯀꯌꯥꯒꯤ ꯑꯗꯨꯒꯨꯝꯕ ꯃꯤꯀꯞ ꯃꯤꯔꯥꯎꯈꯣꯟ, ꯄꯨꯟꯁꯤ ꯀꯌꯥ ꯉꯥꯛꯄ ꯉꯝꯗ꯭ꯔꯕ, ꯂꯟ ꯊꯨꯝ, ꯏꯄꯥ ꯏꯄꯨꯒꯤ ꯍꯥꯛꯇꯛꯇꯒꯤ ꯁꯦꯝꯂꯛꯂꯕ ꯂꯟ ꯊꯨꯝ ꯀꯌꯥ ꯉꯥꯛꯄ ꯉꯝꯗ꯭ꯔꯕ ꯁꯪꯕꯤꯙꯥꯟꯅ ꯄꯤꯔꯤ ꯔꯥꯏꯠ ꯇꯨ ꯂꯥꯏꯐ, ꯄꯨꯟꯁꯤ ꯀꯟꯒꯗꯕꯅꯤ, ꯄꯨꯟꯁꯤ ꯍꯤꯡꯍꯟꯒꯗꯕꯅꯤ, ꯔꯥꯏꯠ ꯇꯨ ꯄ꯭ꯔꯣꯄꯔꯇꯤ, ꯂꯟ ꯊꯨꯝ ꯉꯥꯛꯀꯗꯕꯅꯤ꯫ ꯋꯥꯅ ꯇꯞꯅ ꯇꯞꯅ ꯁꯦꯝꯒꯠꯆꯔꯛꯄ ꯑꯩꯒꯤ ꯂꯟ ꯊꯨꯝ ꯃꯌꯥꯝ ꯑꯗꯣ ꯃꯤꯀꯨꯞ ꯑꯃꯗ, ꯁꯦꯀꯦꯟ ꯑꯃꯗ ꯃꯥꯡꯍꯟꯈꯤꯕꯁꯦ, ꯃꯁꯤ ꯀꯅꯥꯅ ꯉꯥꯛꯀꯗꯕꯅꯣ? ꯄ꯭ꯔꯖꯥꯅ ꯉꯥꯛꯀꯗꯕ ꯅꯠꯇꯦ, ꯌꯨꯝ ꯃꯄꯨ ꯃꯍꯥꯛꯅ ꯉꯥꯛꯀꯗꯕ ꯅꯠꯇꯦ, ꯂꯩꯉꯥꯛ ꯑꯁꯤꯒꯤ ꯑꯩꯈꯣꯏꯅ ꯇꯦꯛꯁ ꯄꯤꯔꯒ ꯆꯂꯥꯏꯔꯤꯕ ꯁꯥꯁꯟ ꯑꯁꯤꯅ ꯉꯥꯛꯀꯗꯕꯅꯤ꯫ ꯀꯔꯝꯕ ꯈꯨꯠꯂꯥꯏꯅ ꯉꯥꯛꯀꯅꯤ? ꯁꯪꯕꯤꯙꯥꯟꯗ ꯄꯤꯔꯤꯕ ꯂꯣ ꯃꯌꯥꯝ ꯑꯁꯦ ꯁꯤꯖꯤꯟꯅꯗꯨꯅ ꯉꯥꯛꯀꯅꯤ꯫ ꯉꯁꯤꯗꯤ ꯑꯩꯈꯣꯏ ꯄꯨꯝꯅꯃꯛ ꯉꯥꯛꯈꯤꯗ꯭ꯔꯦ ꯑꯩꯈꯣꯏꯒꯤ ꯄꯨꯟꯁꯤ, ꯉꯥꯛꯈꯤꯗ꯭ꯔꯦ ꯑꯩꯈꯣꯏꯒꯤ ꯂꯟ ꯊꯨꯝ꯫ ꯃꯁꯤꯅꯤ ꯉꯁꯤ ꯑꯩꯈꯣꯏꯅ ꯉꯁꯤ ꯋꯥꯔꯤꯕ꯫ 60,000 ꯍꯦꯟꯅ, 60,000 ꯍꯦꯟꯅ ꯉꯁꯤ IDP ꯃꯌꯥꯝꯁꯤꯡꯅ ꯀꯝꯃꯨꯅꯤꯇꯤ ꯍꯣꯜꯗ ꯀꯌꯥꯝ ꯀꯨꯏꯅ ꯂꯩꯒꯅꯤ? ꯆꯍꯤ 2, ꯃꯦꯒꯤ ꯂꯥꯛꯀꯗꯧꯔꯤꯕ ꯇꯥꯡ 3ꯁꯦ, ꯁꯤꯗ ꯆꯍꯤ 2 ꯐꯥꯒꯗꯧꯔꯤꯕꯅꯤ꯫ ꯅꯨꯄꯤ ꯑꯣꯏꯕꯁꯤꯡꯗꯨꯅ ꯀꯌꯥꯝ ꯋꯥꯔꯝꯒꯅꯤ? ꯂꯥꯏꯔꯤꯛ ꯇꯝꯖꯔꯤꯕ ꯅꯍꯥꯁꯤꯡ, ꯁꯥꯇ꯭ꯔꯁꯤꯡꯅ ꯀꯌꯥ ꯌꯥꯝ ꯋꯥꯖꯔꯝꯒꯅꯤ? ꯀꯝꯃꯨꯅꯤꯇꯤ ꯍꯣꯜ ꯑꯃꯗꯕꯨ ꯂꯩꯀꯥꯏ ꯈꯨꯟ ꯑꯃꯒꯤ ꯃꯤ ꯄꯨꯟꯅ ꯀꯌꯥꯝ ꯆꯍꯤ 2 ꯀꯨꯏꯅ ꯂꯩꯕ ꯀꯔꯝꯕ ꯄ꯭ꯔꯤꯊꯤꯕꯤꯒꯤ ꯃꯐꯝꯗ ꯌꯥꯎꯏ? ꯃꯅꯤꯄꯨꯔꯗ ꯂꯩ, ꯂꯩꯉꯥꯛ ꯑꯁꯤꯒꯤ ꯃꯈꯥꯗ ꯂꯩ, ꯕꯤꯔꯦꯟꯅ ꯉꯥꯛꯑꯝꯕ ꯂꯩꯉꯥꯛ ꯑꯁꯤꯒꯤ ꯃꯈꯥꯗ ꯂꯩ, ꯃꯣꯗꯤꯒꯤ ꯂꯩꯉꯥꯛ ꯑꯁꯤꯒꯤ ꯃꯈꯥꯗ ꯂꯩ꯫ ꯁꯦꯟꯇ꯭ꯔꯦꯜ ꯒꯣꯔꯃꯦꯟꯅꯁꯨ ꯑꯩꯈꯣꯏꯒꯤ ꯂꯩꯔꯤꯕ ꯁꯪꯕꯤꯙꯥꯟ ꯑꯁꯤ ꯉꯥꯛꯇ꯭ꯔꯕ, ꯉꯥꯛꯅꯅꯕ ꯏꯟꯁꯇ꯭ꯔꯛꯁꯟ ꯑꯗꯨꯒꯨꯝꯕ ꯑꯦꯗꯚꯥꯏꯁ ꯑꯗꯨ ꯄꯤꯔꯛꯇ꯭ꯔꯕ, ꯁ꯭ꯇꯦꯠ ꯒꯣꯔꯃꯦꯟꯒꯤ ꯁꯔꯀꯥꯔ ꯑꯁꯤꯅꯁꯨ ꯃꯗꯨ ꯉꯥꯛꯅꯅꯕ ꯍꯣꯠꯅꯗ꯭ꯔꯕ, ꯃꯇꯤꯡ ꯂꯩꯕ ꯁꯔꯀꯥꯔ ꯑꯃ ꯁ꯭ꯇꯦꯠ ꯑꯁꯤꯅ ꯃꯗꯨ ꯄꯨꯊꯣꯛꯇꯨꯅ ꯉꯥꯛꯄ ꯉꯝꯈꯤꯗ꯭ꯔꯕ, ꯃꯈꯣꯏ ꯄ꯭ꯔꯖꯥꯒꯤ ꯃꯔꯨꯞꯂꯥ ꯅꯠꯇ꯭ꯔꯒ ꯄ꯭ꯔꯖꯥꯒꯤ ꯌꯦꯛꯅꯕ꯭ꯔꯥ ꯍꯥꯏꯕꯗꯨꯗꯤ ꯄ꯭ꯔꯖꯥꯁꯤꯡꯇꯅ ꯈꯪꯖꯁꯅꯨ꯫ ꯃꯁꯤꯅꯤ ꯑꯩꯈꯣꯏ ꯄꯨꯝꯅꯃꯛꯅ ꯉꯁꯤ ꯍꯪꯉꯤꯕ꯫ ꯃꯁꯤꯅꯤ ꯃꯇꯝ ꯄꯨꯝꯅꯃꯛꯇ ꯇꯨꯝꯕꯗ ꯆꯥꯕꯗ ꯑꯃꯁꯨꯡ IDPs, ꯃꯗꯨꯗꯒꯤ ꯔꯤꯂꯤꯐ ꯀꯦꯝꯞꯇ ꯂꯩꯔꯤꯕ ꯃꯌꯥꯝꯁꯤꯡ ꯑꯗꯨꯅ ꯃꯤꯀꯨꯞ ꯈꯨꯗꯤꯡꯒꯤ ꯍꯪꯉꯤꯕ ꯋꯥꯍꯪ ꯑꯁꯦ ꯃꯁꯤꯅꯤ꯫ ꯉꯁꯤꯗꯤ ꯂꯝꯗꯝ ꯑꯁꯤꯗ ꯂꯩꯉꯥꯛ ꯑꯁꯤ ꯂꯥꯛꯄꯗ ꯁꯣꯟꯈꯤꯕ ꯁꯔꯤ ꯃꯌꯥꯝꯁꯤꯡ, ꯄ꯭ꯔꯣꯃꯤꯁ ꯃꯌꯥꯝꯁꯤꯡ ꯑꯗꯨ ꯀꯗꯥꯏꯗ ꯆꯠꯈ꯭ꯔꯦ? ꯂꯝꯗꯝ ꯑꯁꯤꯒꯤ ꯅꯍꯥ ꯊꯕꯛ ꯄꯤꯒꯅꯤ, ꯂꯝꯗꯝ ꯑꯁꯤꯒꯤ ꯕꯟ ꯕ꯭ꯂꯣꯀꯦꯠ ꯃꯌꯥꯝ ꯍꯥꯡꯗꯣꯛꯀꯅꯤ꯫ ꯆꯍꯤ 2ꯕꯨ ꯕꯟ ꯕ꯭ꯂꯣꯀꯦꯠ ꯇꯧꯕ ꯍꯧꯅꯕ꯭ꯔꯥ? ꯄꯣꯠ ꯆꯩꯒꯤ ꯃꯃꯜꯕꯨ ꯄ꯭ꯔꯤꯊꯤꯕꯤꯒꯤ ꯃꯅꯨꯡꯗ ꯑꯃꯁꯨꯡ ꯚꯥꯔꯠꯀꯤ ꯁ꯭ꯇꯦꯠꯁꯤꯡꯒꯤ ꯃꯅꯨꯡꯗ ꯃꯅꯤꯄꯨꯔ ꯈꯛꯇꯅ ꯈ꯭ꯋꯥꯏꯗꯒꯤ ꯍꯦꯟꯅ ꯋꯥꯡꯍꯟꯕ꯭ꯔꯥ ꯁꯔꯀꯥꯔ ꯑꯁꯤꯅ? ꯃꯁꯤꯅꯤ ꯉꯁꯤ ꯂꯩꯉꯥꯛ ꯑꯁꯤꯒꯤ ꯁꯛꯇꯝ꯫ ꯃꯐꯝ ꯃꯐꯝ ꯀꯌꯥꯗ ꯆꯠꯂꯨꯔꯦ, ꯄ꯭ꯔꯤꯊꯤꯕꯤꯒꯤ ꯃꯐꯝ ꯀꯌꯥꯗꯁꯨ ꯆꯠꯂꯨꯔꯦ, ꯏꯟꯗꯤꯌꯥꯒꯤ ꯃꯐꯝ ꯀꯌꯥꯗꯁꯨ ꯆꯠꯂꯨꯔꯦ꯫ ꯃꯅꯤꯄꯨꯔꯗꯒꯤ ꯍꯦꯟꯅ ꯄꯣꯠ ꯆꯩꯒꯤ ꯃꯃꯜ ꯇꯥꯡꯕ ꯂꯩꯇꯦ꯫ ꯏꯟꯐ꯭ꯂꯦꯁꯟ꯫ ꯉꯁꯤ ꯅꯍꯥꯁꯤꯡꯗ 2014ꯗ ꯃꯣꯗꯤꯅ ꯋꯥꯁꯛꯈꯤ, ꯆꯍꯤ ꯑꯃꯗ ꯀꯔꯣꯔ 2 2 ꯅꯍꯥꯁꯤꯡꯒꯤ, ꯚꯥꯔꯠꯀꯤ ꯅꯍꯥꯁꯤꯡꯗ ꯊꯕꯛ ꯄꯤꯒꯅꯤ ꯍꯥꯏꯈꯤ꯫ 2017ꯗ ꯒꯕꯔꯅꯔꯗ ꯋꯥꯁꯛꯂꯕ ꯃꯇꯨꯡꯗ ꯊꯣꯛꯂꯛꯑꯒ ꯃꯥꯔꯆ ꯊꯥꯗ 2017ꯒꯤ ꯃꯥꯔꯆꯇ BJPꯒꯤ ꯂꯩꯉꯥꯛ, ꯃꯅꯤꯄꯨꯔꯒꯤ ꯂꯩꯉꯥꯛ ꯑꯁꯤꯅ ꯂꯥꯈ 1.5, ꯂꯥꯈ 1.5 ꯆꯍꯤ ꯈꯨꯗꯤꯡꯒꯤ ꯊꯕꯛ ꯄꯤꯒꯅꯤ ꯍꯥꯏꯈꯤꯕꯅꯤ꯫ ꯃꯗꯨꯒꯤ ꯋꯥꯁꯛ ꯑꯗꯨꯕꯨ ꯉꯔꯥꯏꯗ ꯆꯠꯈ꯭ꯔꯦ꯫ ꯂꯝꯗꯝ ꯑꯁꯤꯒꯤ ꯅꯍꯥꯁꯤꯡ ꯁꯔꯀꯥꯔꯒꯤ ꯊꯕꯛ ꯇꯧꯕꯗꯤ ꯂꯥꯏꯔꯗꯅ ꯉꯁꯤꯗꯤ ꯃꯤꯈꯥ ꯄꯣꯜꯂꯕ, ꯇꯅꯤꯛ ꯇꯅꯤꯛꯂꯕ, ꯇꯨꯕꯣꯟꯅꯔꯕ, ꯀꯔꯤ ꯇꯧꯅꯤ ꯈꯪꯗꯅ ꯌꯨꯝ ꯀꯩ ꯄꯥꯟꯁꯤꯜꯂꯕ ꯅꯍꯥꯁꯤꯡ, ꯂꯥꯏꯔꯤꯛ ꯍꯩꯔꯕ ꯅꯍꯥ ꯀꯌꯥꯅ ꯉꯁꯤꯗꯤ ꯂꯝꯗꯝ ꯑꯁꯤꯒꯤ ꯅꯍꯥꯅ ꯃꯃꯤꯠꯇ ꯃꯄꯤ ꯇꯥꯗꯅ ꯀꯞꯄꯤ꯫ ꯊꯥ ꯑꯃꯗ ꯂꯨꯄꯥ 2,000-3,000ꯈꯛ, ꯑꯗꯨꯒꯤ ꯁꯦꯟꯗꯥꯟ ꯂꯝꯕꯤꯈꯛ ꯂꯩꯖꯗ꯭ꯔꯕ ꯏꯀꯣꯅꯣꯃꯤꯛ ꯑꯦꯛꯇꯤꯚꯤꯇꯤꯁ, ꯉꯁꯤ ꯃꯅꯤꯄꯨꯔꯒꯤ ꯅꯍꯥꯁꯤꯡꯅ ꯁꯦꯟ ꯊꯨꯝꯒꯤ ꯁꯦꯟꯃꯤꯠꯂꯣꯟ ꯃꯌꯥꯝꯁꯤꯡꯁꯦ ꯃꯥꯡꯈꯤꯗꯅ ꯂꯩꯉꯥꯛ ꯑꯁꯤꯒꯤ ꯁ꯭ꯀꯤꯝ, ꯁꯦꯟꯇ꯭ꯔꯦꯜ ꯒꯣꯔꯃꯦꯟꯠꯀꯤ ꯁ꯭ꯀꯤꯝ, ꯁ꯭ꯇꯦꯠ ꯒꯣꯔꯃꯦꯟꯠ ꯂꯩꯉꯥꯛ ꯑꯁꯤꯒꯤ ꯁ꯭ꯀꯤꯝ ꯃꯌꯥꯝ ꯄꯨꯝꯅꯃꯛꯁꯤꯡ ꯑꯗꯣ ꯄ꯭ꯔꯖꯥꯗ ꯌꯧꯍꯟꯗ꯭ꯔꯕꯅꯤꯅ ꯂꯝꯗꯝ ꯑꯁꯤꯒꯤ ꯏꯃꯥꯁꯤꯡꯒꯤ, ꯂꯝꯗꯝ ꯑꯁꯤꯒꯤ ꯏꯄꯥꯁꯤꯡꯒꯤ, ꯂꯝꯗꯝ ꯑꯁꯤꯒꯤ ꯅꯍꯥꯁꯤꯡꯅ ꯉꯁꯤ ꯊꯕꯛ ꯐꯪꯗꯕꯒꯤ, ꯁꯦꯟꯃꯤꯠꯂꯣꯟ ꯁꯣꯛꯈꯤꯗꯅ ꯑꯅꯥ ꯂꯥꯌꯦꯡꯕꯒꯤ ꯀꯌꯥ ꯃꯌꯥꯝꯁꯤꯡ ꯑꯗꯨꯅ ꯉꯁꯤꯗꯤ ꯑꯩꯈꯣꯏ ꯌꯥꯝꯅ ꯋꯥꯕ ꯇꯥꯟꯖꯥ ꯑꯃꯗ ꯃꯅꯤꯄꯨꯔ ꯄ꯭ꯔꯖꯥꯅ ꯍꯤꯡꯉꯤ꯫ ꯃꯁꯤ ꯄꯨꯝꯅꯃꯛ ꯑꯁꯦ ꯂꯩꯉꯥꯛ ꯑꯁꯤꯅ ꯁꯪꯕꯤꯙꯥꯟ ꯉꯥꯛꯈꯤꯗꯕ ꯑꯃꯁꯨꯡ ꯂꯩꯉꯥꯛ ꯑꯁꯤ ꯂꯩꯈꯤꯗꯕꯗꯒꯤ ꯃꯇꯤꯡ ꯂꯩꯅ ꯃꯊꯧꯅꯥ ꯂꯩꯇꯅ ꯑꯔꯤꯒꯨꯝꯕ ꯃꯤ 60 MLA ꯂꯩꯕꯗ 55 ꯂꯩꯕ ꯃꯈꯣꯏꯅ ꯉꯁꯤ ꯂꯩꯉꯥꯛ ꯉꯥꯛꯈꯤꯗꯕꯗꯒꯤ ꯊꯣꯛꯏꯕ ꯗꯁꯥ ꯑꯗꯣ ꯃꯅꯤꯄꯨꯔ ꯄ꯭ꯔꯖꯥꯅ ꯃꯥꯌꯣꯛꯅꯔꯤ ꯉꯁꯤ꯫ ꯔꯤꯂꯤꯐ ꯀꯦꯝꯞ ꯑꯃꯗ ꯁꯨꯁꯥꯏꯗ ꯇꯧꯔꯒ ꯁꯤꯈꯤꯕ ꯅꯨꯄꯤꯗꯣ, ꯃꯍꯥꯛꯅ ꯍꯥꯏꯔꯝꯃꯤ, ꯃꯍꯥꯛꯅ ꯁꯤꯗ꯭ꯔꯤꯉꯩ ꯁꯨꯁꯥꯏꯗ ꯇꯧꯔꯝꯗꯥꯏꯗ, "ꯑꯩꯁꯦ ꯏꯁꯥꯒꯤ ꯂꯥꯌꯦꯡꯅꯕ ꯑꯃꯁꯨꯡ ꯆꯥꯅ ꯊꯛꯅꯅꯕ ꯌꯨꯝ ꯀꯩꯒꯤ ꯑꯃꯠꯇ ꯂꯩꯔꯛꯇ꯭ꯔꯦ꯫ ꯌꯥꯔꯕꯗꯤ ꯁꯣꯁꯤꯌꯦꯜ ꯋꯦꯜꯐꯤꯌꯥꯔ ꯗꯤꯄꯥꯔꯠꯃꯦꯟꯗ ꯐꯤ ꯁꯥꯅꯕ ꯀꯣꯟ ꯑꯃꯇꯪ ꯄꯤꯕꯤꯌꯨ" ꯍꯥꯏꯔꯝꯃꯤ ꯁꯣꯁꯤꯌꯦꯜ ꯋꯦꯜꯐꯤꯌꯥꯔ ꯗꯤꯄꯥꯔꯠꯃꯦꯟꯒꯤ ꯑꯣꯐꯤꯁꯤꯌꯦꯜꯁꯤꯡꯗ꯫ ꯑꯗꯨꯁꯨ ꯄꯤꯕꯤꯈꯤꯗꯦ꯫ ꯑꯩꯅ ꯇꯥꯕꯗꯗꯤ ꯃꯗꯨ ꯄꯤꯅꯅꯕꯒꯤ ꯑꯗꯨꯒꯨꯝꯕꯤ ꯐꯤꯁꯥ ꯀꯣꯟ ꯑꯗꯣ ꯁꯦꯡꯁꯟ ꯇꯧꯈ꯭ꯔꯦ ꯍꯥꯏꯕꯗꯤ ꯇꯥꯏ, ꯑꯗꯨꯒ ꯃꯈꯨꯠꯃꯛꯇꯤ ꯌꯧꯔꯛꯈꯤꯗ꯭ꯔꯦ꯫ ꯃꯔꯝ ꯑꯗꯨꯅ ꯄꯦꯟꯗꯕꯗꯨꯗꯒꯤ ꯑꯗꯨꯒꯨꯝꯕ ꯁꯨꯁꯥꯏꯗ ꯇꯧꯈꯤꯕ ꯅꯨꯄꯤ ꯑꯗꯣ ꯁꯤꯈꯤꯕꯅꯤ ꯍꯥꯏꯅ ꯏꯃꯨꯡ ꯃꯅꯨꯡꯒꯤ ꯔꯤꯄꯣꯔꯠꯅ ꯀꯣꯟꯅ ꯄꯤꯔꯤ꯫ This is the condition, this is the conditions of the IDPs in the relief camp. Suicide ꯇꯧꯔꯒ ꯁꯤ꯫ ꯂꯨꯄꯥ 100 ꯐꯥꯎ ꯇꯥꯟꯅꯤꯡꯉꯥꯏ ꯃꯤꯟꯁ ꯂꯩꯔꯛꯇ꯭ꯔꯕ ꯑꯗꯨꯒꯨꯝꯂꯕ 60,000, 60,000ꯒꯤ ꯑꯗꯨꯒꯨꯝꯕ ꯏꯟꯃꯦꯠ ꯃꯌꯥꯝ, IDPs ꯃꯌꯥꯝꯁꯤꯡꯅ ꯀꯔꯤ ꯈꯥꯡꯉꯝꯒꯅꯤ? ꯃꯌꯥꯝ ꯈꯟꯕꯤꯌꯨ꯫ ꯉꯁꯤ ꯑꯩꯈꯣꯏꯅ ꯉꯁꯤ ꯍꯤꯡꯉꯤꯕꯁꯦ, ꯑꯩꯒꯤ ꯊꯪꯅꯕꯗꯨꯅ ꯃꯃꯤꯠꯇ ꯃꯄꯤ ꯇꯥꯗꯅ ꯀꯞꯄꯕ, ꯑꯩꯒꯤ ꯊꯪꯅꯕꯗꯨꯅ ꯆꯤꯟꯖꯥꯛ ꯑꯃꯠꯇ ꯆꯥꯅꯅꯕ ꯂꯩꯔꯛꯇ꯭ꯔꯕ, ꯑꯗꯒꯤ ꯏꯃꯨꯡ ꯃꯅꯨꯡꯒꯤ ꯑꯗꯨꯒꯨꯝꯕ ꯑꯦꯠꯃꯣꯁꯐꯤꯌꯔ ꯀꯥꯏꯔꯛꯂꯕꯗ 60,000ꯗꯣ ꯀꯔꯤꯒꯤꯗꯃꯛ ꯁꯤꯅꯤꯡꯉꯛꯈꯤꯗꯒꯦ ꯍꯥꯏꯕꯁꯦ ꯃꯌꯥꯝ ꯂꯝꯗꯝ ꯑꯁꯤꯒꯤ ꯄ꯭ꯔꯖꯥꯁꯤꯡꯅ ꯈꯪꯕꯤꯌꯨ꯫ ꯑꯩꯅ ꯀꯟꯅ ꯃꯈꯣꯏꯒꯤꯗꯃꯛ ꯃꯅꯤꯄꯨꯔ ꯄ꯭ꯔꯗꯦꯁ ꯀꯪꯒ꯭ꯔꯦꯁ ꯀꯃꯤꯇꯤꯅ IDPꯁꯤꯡꯒꯤ ꯑꯗꯨꯒꯨꯝꯕ ꯀꯟꯅ ꯑꯁꯥ ꯇꯧꯔꯤ꯫ ꯑꯃꯁꯨꯡ ꯁꯣꯏꯗꯅ ꯅꯣꯡꯃꯗꯤ ꯀꯪꯒ꯭ꯔꯦꯁ ꯄꯥꯔꯇꯤꯅ ꯃꯈꯣꯏꯒꯤ ꯃꯌꯨꯝꯗ ꯍꯟꯖꯤꯟꯅꯅꯕꯒꯤ ꯑꯁꯥ ꯑꯗꯨ ꯉꯁꯤ ꯇꯧꯔꯤ꯫ ꯑꯁꯥ ꯇꯣꯛꯄ ꯌꯥꯔꯣꯏ꯫ ꯃꯈꯣꯏ ꯃꯈꯣꯏꯒꯤ ꯑꯣꯔꯤꯖꯤꯅꯦꯜ ꯌꯨꯝꯗ ꯍꯟꯖꯤꯟꯕ ꯍꯥꯏꯕꯁꯦ ꯑꯩꯈꯣꯏ ꯄꯨꯝꯅꯃꯛꯀꯤ ꯄꯥꯟꯗꯝ ꯑꯣꯏꯒꯗꯕꯅꯤ ꯑꯃꯁꯨꯡ ꯑꯩꯈꯣꯏꯒꯤ ꯋꯥꯁꯛ ꯑꯣꯏꯒꯗꯕꯅꯤ꯫ ꯍꯧꯈꯤꯕ 2024, 31st March 2025, 2024ꯒꯤ ꯁꯦꯟꯕꯥ ꯆꯍꯤ, 2025 ꯂꯥꯛꯏꯕꯁꯤꯒꯤ ꯁꯦꯟꯕꯥ ꯆꯍꯤ ꯅꯠꯇꯕ, ꯍꯟꯗꯛ ꯄꯥꯔꯂꯤꯌꯥꯃꯦꯟꯗ ꯃꯅꯤꯄꯨꯔꯒꯤ ꯕꯖꯦꯠ ꯀꯥꯏꯊꯣꯛꯈꯤꯕꯗꯣ ꯑꯗꯨ ꯌꯥꯎꯗꯕꯤꯗ IDPꯁꯤꯡꯒꯤ ꯂꯨꯄꯥ ꯀꯔꯣꯔ 475.06, 475.06 ꯀ꯭ꯔꯣꯔ IDPꯁꯤꯡꯒꯤ ꯄꯩꯁꯥ ꯀꯥꯏꯊꯣꯛꯏ꯫ RTI ꯑꯃꯗ ꯍꯪꯕꯅꯤ꯫ RTIꯒꯤ ꯄꯥꯎꯈꯨꯝꯅꯤ ꯒꯣꯔꯃꯦꯟꯅ ꯄꯤꯔꯤꯕꯁꯦ, ꯑꯣꯄꯔꯦꯁꯟ ꯑꯣꯟ ꯔꯤꯂꯤꯐ ꯀꯦꯝꯞꯁ ꯂꯨꯄꯥ ꯀꯔꯣꯔ 101.75 ꯀ꯭ꯔꯣꯔ꯫ ꯃꯁꯤ ꯔꯤꯂꯤꯐ ꯀꯦꯝꯞ ꯃꯗꯨꯒꯤ ꯑꯣꯄꯔꯦꯠ ꯇꯧꯅꯅꯕ, ꯍꯧꯅꯅꯕꯒꯤ ꯑꯗꯨꯒꯨꯝꯕ ꯀꯔꯣꯔ 100 ꯀꯥꯏꯊꯣꯛꯑꯦ ꯍꯥꯏ꯫ IDPꯁꯤꯡꯅ ꯍꯦꯟꯅ ꯈꯪꯉꯝꯒꯅꯤ꯫ ꯑꯗꯒꯤ then one time assistance for clothing and the personal belonging, ꯄꯣꯠ ꯆꯩ, ꯐꯤ ꯑꯃꯁꯨꯡ ꯏꯁꯥ ꯏꯁꯥꯗ ꯀꯔꯤꯝꯇ ꯌꯥꯎꯔꯛꯇꯗꯅ ꯂꯥꯛꯈꯤꯕ ꯑꯗꯨꯒꯤꯗꯃꯛꯇ ꯀꯔꯣꯔ 5ꯒ ꯂꯥꯈ 65 ꯀꯥꯏꯊꯣꯛꯈꯤ꯫ ꯑꯍꯨꯝꯁꯨꯕꯗ, television set for relief camp, crore 4ꯒ ꯂꯥꯈ 5 ꯇꯦꯂꯤꯚꯤꯖꯟ ꯂꯩꯅꯅꯕ ꯀꯥꯏꯊꯣꯛꯏ ꯍꯥꯏꯔꯤ꯫ Temporary housing for 3,000 houses, 38.60 ꯀ꯭ꯔꯣꯔ꯫ ꯃꯁꯤꯒꯤ ꯄꯩꯁꯥꯁꯦ ꯌꯨꯝ 3000 ꯁꯥꯒꯅꯤ ꯍꯥꯏꯅ ꯃꯁꯤꯒꯤ ꯄꯩꯁꯥ ꯀꯥꯏꯊꯣꯛꯏ, 145 ꯀ꯭ꯔꯣꯔꯁꯤ꯫ Compensation for agricultural crops damage, ꯂꯧꯎ ꯁꯤꯡꯎꯕꯒꯤ ꯐꯧ ꯃꯥꯡꯈꯤꯕ, ꯃꯅꯥ ꯃꯁꯤꯡ ꯃꯥꯡꯈꯤꯕ ꯑꯗꯨꯒꯤꯗꯃꯛꯇ ꯀꯔꯣꯔ 38.60 ꯀ꯭ꯔꯣꯔ ꯀꯥꯏꯊꯣꯛꯏ ꯍꯥꯏꯔꯤ꯫ ꯀꯅꯥ ꯀꯅꯥꯗ ꯄꯤꯈꯤꯕꯅꯣ ꯍꯥꯏꯕꯗꯨ ꯑꯩ ꯀꯣꯟꯅ ꯂꯥꯛꯀꯦ꯫ ꯀꯝꯄ꯭ꯌꯨꯇꯔ ꯁꯦꯠ, ꯀꯝꯄ꯭ꯌꯨꯇꯔ ꯔꯤꯂꯤꯐ ꯀꯦꯝꯞꯁꯤꯡꯗ ꯂꯩꯅꯅꯕꯒꯤ ꯀꯔꯣꯔ 11 ꯀꯥꯏꯊꯣꯛꯏ ꯍꯥꯏꯔꯤ꯫ ꯀꯝꯄ꯭ꯌꯨꯇꯔ ꯂꯩꯔꯕ ꯖꯥꯠꯂꯥ, ꯃꯗꯨ ꯆꯦꯛ ꯇꯧꯒꯗꯧꯔꯤꯕꯅꯤ꯫ ꯂꯩꯇꯦꯅꯗꯤ ꯇꯥꯏ꯫ Complementary nutrition and personal hygiene support ꯍꯥꯏꯔꯤꯕ ꯅ꯭ꯌꯨꯇ꯭ꯔꯤꯁꯟ, ꯆꯤꯟꯖꯥꯛ, ꯃꯆꯤ ꯑꯣꯏꯕ ꯆꯤꯟꯖꯥꯛ ꯑꯃꯁꯨꯡ ꯃꯗꯨꯒꯤ ꯍꯛꯆꯥꯡ ꯐꯅꯅꯕꯒꯤꯗꯃꯛ ꯑꯗꯨꯒꯨꯝꯕ ꯃꯌꯥꯝ, ꯁꯄꯣꯔꯠ ꯃꯌꯥꯝꯗꯨꯒꯤ 89.22 ꯀ꯭ꯔꯣꯔ, ꯌꯥꯝꯈ꯭ꯔꯕ ꯄꯩꯁꯥꯅꯤ꯫ ꯇꯥꯇꯥ ꯑꯆꯧꯕ ꯑꯃꯗ ꯍꯥꯞꯄꯁꯨ ꯌꯥꯔꯣꯏꯗꯧꯖꯥꯠꯅꯤ, ꯆꯜꯂꯣꯏꯗꯧꯖꯥꯠꯅꯤ, ꯌꯥꯝꯈ꯭ꯔꯕ ꯄꯩꯁꯥꯅꯤ꯫ Temporary barrack for 50 KOIs under SRES special package, 79.16 crore, ꯄꯨꯟꯅ 475.06 ꯀ꯭ꯔꯣꯔ꯫ ꯍꯥꯏꯔꯤꯕ ꯄꯩꯁꯥꯁꯦ 2025ꯀꯤ ꯑꯅꯧꯕ ꯕꯖꯦꯠꯇ ꯌꯥꯎꯗ꯭ꯔꯤꯕ, ꯃꯃꯥꯡꯗ ꯀꯥꯏꯊꯣꯛꯈꯤꯕꯅꯤ꯫ ꯑꯩꯅ ꯊꯝꯖꯅꯤꯡꯉꯤ, Congress Party demand the beneficiary, the benefited beneficiaries to the government. Congress ꯄꯥꯔꯇꯤꯅ ꯃꯁꯤꯒꯤ ꯄꯩꯁꯥ ꯃꯌꯥꯝꯁꯤꯡꯁꯦ ꯃꯁꯤ ꯂꯧꯈꯤꯕꯒꯤ, ꯀꯥꯟꯅꯕ ꯐꯪꯈꯤꯕꯒꯤ ꯃꯤꯁꯤꯡꯗꯣ ꯃꯗꯨ ꯄ꯭ꯔꯖꯥꯗ ꯈꯪꯍꯜꯂꯨ ꯍꯥꯏꯕ꯫ ꯑꯗꯒꯤ ꯍꯧꯖꯤꯛ ꯔꯤꯂꯤꯐ ꯀꯦꯝꯞꯁꯤꯡꯗ ꯊꯣꯛꯏꯕ ꯈꯨꯗꯣꯡꯆꯥꯗꯕ ꯃꯌꯥꯝꯁꯤꯡꯁꯦ ꯃꯁꯤ ꯃꯁꯥ ꯃꯁꯥꯒꯤ ꯑꯦꯀꯥꯎꯟꯗ ꯄꯩꯁꯥ ꯆꯪꯍꯟꯗꯦ꯫ ꯑꯗꯨꯅ ꯃꯁꯥ ꯃꯁꯥꯒꯤ ꯄꯩꯁꯥꯗ, ꯑꯦꯀꯥꯎꯟꯗ ꯀꯔꯤꯒꯨꯝꯕ ꯄꯣꯠ ꯆꯩ ꯄꯤꯔꯕꯁꯨ, ꯑꯣꯔ ꯄꯩꯁꯥ ꯄꯤꯔꯕꯁꯨ, ꯑꯣꯔ ꯀꯔꯤ ꯀꯔꯤ ꯄꯤꯔꯕꯁꯨ, ꯃꯁꯥ ꯃꯁꯥꯒꯤ ꯑꯩꯈꯣꯏꯒꯤ ꯑꯦꯀꯥꯎꯟꯗ ꯆꯪꯍꯜꯂꯒ ꯄꯤꯕꯤꯌꯨ ꯍꯥꯏꯕ ꯗꯤꯃꯥꯟ꯫ ꯑꯦꯟ IDPꯅ ꯇꯥꯜꯂꯤꯕ ꯗꯤꯃꯥꯟꯁꯤꯡꯗꯣ ꯀꯪꯒ꯭ꯔꯦꯁ ꯄꯥꯔꯇꯤꯅꯁꯨ ꯒꯣꯔꯃꯦꯟꯗ ꯇꯥꯜꯂꯤ꯫ ꯑꯗꯨꯅ ꯃꯁꯤꯒꯤ ꯕꯦꯅꯤꯐꯤꯇꯦꯠ ꯕꯦꯅꯤꯐꯤꯁꯔꯤ, ꯀꯥꯟꯅꯕ ꯐꯪꯈ꯭ꯔꯕ ꯃꯗꯨꯒꯤ ꯃꯤ ꯃꯌꯥꯝꯁꯤꯡ ꯑꯗꯣ ꯀꯅꯥ ꯀꯅꯥꯅꯣ ꯍꯥꯏꯕꯗꯣ ꯗꯤꯁꯇ꯭ꯔꯤꯛ ꯗꯤꯁꯇ꯭ꯔꯤꯛ ꯈꯨꯗꯤꯡꯃꯛꯇꯒꯤ ꯄꯤꯕꯤꯌꯨ ꯍꯥꯏꯕꯁꯤ ꯀꯪꯒ꯭ꯔꯦꯁ ꯄꯥꯔꯇꯤꯅ ꯒꯣꯔꯃꯦꯟꯗ ꯗꯤꯃꯥꯟ ꯇꯧꯔꯤ꯫ ꯁꯤꯅ IDPꯁꯤꯡꯒꯤꯅꯤ꯫ ꯂꯣꯏꯅꯅ ꯉꯁꯤꯗꯤ ꯃꯥꯏꯅꯣꯔꯤꯇꯤ ꯃꯌꯥꯝꯁꯤꯡ, ꯄ꯭ꯔꯤꯊꯤꯕꯤ, ꯑꯩꯈꯣꯏꯒꯤ ꯏꯟꯗꯤꯌꯥꯒꯤ ꯂꯩꯔꯤꯕ ꯑꯃꯁꯨꯡ ꯃꯅꯤꯄꯨꯔꯗ ꯂꯩꯔꯤꯕ ꯃꯥꯏꯅꯣꯔꯤꯇꯤ ꯃꯌꯥꯝꯁꯤꯡ ꯁꯄ꯭ꯔꯦꯁ ꯇꯧꯏ꯫ ꯚꯥꯔꯠꯀꯤ ꯁꯪꯕꯤꯙꯥꯟꯗ ꯄꯤ꯫ ꯑꯩꯈꯣꯏ ꯄꯨꯝꯅꯃꯛ ꯙꯔꯃ ꯇꯣꯉꯥꯟ ꯇꯣꯉꯥꯟꯅ ꯆꯠꯆꯔꯕꯁꯨ, ꯃꯥꯒꯤ ꯃꯥꯒꯤ ꯑꯄꯥꯝꯕ ꯙꯔꯃ ꯆꯠꯄ, ꯃꯗꯨꯒꯤ ꯐ꯭ꯔꯤꯗꯝ ꯑꯣꯐ ꯔꯤꯂꯤꯖꯟ ꯚꯥꯔꯠꯀꯤ ꯁꯪꯕꯤꯙꯥꯟꯗ ꯐꯟꯗꯥꯃꯦꯟꯇꯦꯜ ꯔꯥꯏꯠꯇ ꯄꯤꯔꯤ꯫ ꯑꯗꯣ ꯉꯁꯤꯗꯤ BJPꯅ ꯃꯦꯖꯣꯔꯤꯇꯤ ꯑꯣꯏꯔꯦ ꯃꯇꯥꯒꯨꯝ ꯚꯥꯔꯠꯇ ꯂꯩꯔꯤꯕ ꯃꯥꯏꯅꯣꯔꯤꯇꯤ ꯈꯨꯗꯤꯡꯃꯛ ꯉꯁꯤꯗꯤ ꯁꯄ꯭ꯔꯦꯁ ꯇꯧꯏ, bulldozing the rights of the minorities, the rights of the other religion. ꯈꯨꯗꯝ ꯑꯣꯏꯅ ꯍꯥꯏꯖꯔꯕꯗ, ꯋꯥꯛꯐ ꯕꯣꯔꯗ ꯑꯦꯃꯦꯟꯃꯦꯟ, ꯋꯥꯛꯐ ꯑꯦꯃꯦꯟꯃꯦꯟ ꯕꯣꯔꯗ 2025, ꯉꯁꯤ ꯃꯥꯏꯅꯣꯔꯤꯇꯤꯁꯤꯡꯗ ꯄꯤꯔꯤꯕ ꯍꯔꯥꯁꯃꯦꯟ, ꯃꯥꯅ ꯄꯥꯝꯖꯕ ꯙꯔꯃ, ꯃꯥꯅ ꯄꯥꯝꯖꯕ ꯑꯗꯨꯒꯨꯝꯕ ꯐ꯭ꯔꯤꯗꯝ ꯑꯣꯐ ꯔꯤꯂꯤꯖꯟ, ꯃꯗꯨꯒꯤ ꯐꯟꯗꯥꯃꯦꯟꯇꯦꯜ, ꯑꯗꯨꯒꯤ ꯔꯥꯏꯠꯁꯤꯡꯗ ꯁꯪꯕꯤꯙꯥꯟꯗ ꯄꯤꯔꯤꯕ ꯍꯛ ꯃꯌꯥꯝꯁꯤꯡ ꯑꯗꯨ ꯂꯣꯏꯅ ꯚꯥꯏꯑꯣꯂꯦꯠ ꯇꯧꯔꯦ꯫ Article 13, Article 14, Article 15, Article 25, Article 26, ꯃꯁꯤ ꯄꯨꯝꯅꯃꯛ ꯚꯥꯏꯑꯣꯂꯦꯠ ꯇꯧꯏ꯫ ꯃꯁꯤꯔ ꯃꯤꯌꯥꯝꯒꯤ ꯃꯦꯟꯗꯦꯠ ꯐꯪꯉꯕ ꯃꯇꯨꯡꯗ ꯃꯥꯏꯅꯣꯔꯤꯇꯤꯒꯤ ꯁꯦꯛꯁꯟ ꯈꯨꯗꯤꯡꯃꯛꯀꯤ ꯀꯝꯃꯨꯅꯤꯇꯤ ꯃꯌꯥꯝꯁꯤꯡꯗ ꯉꯝꯃꯦ ꯍꯥꯏꯕꯒꯤ ꯄꯋꯥꯔ ꯄꯥꯏꯔꯦ ꯍꯥꯏꯔꯒ ꯇꯛꯈꯥꯏꯔꯛꯄꯁꯤꯔ ꯑꯐꯕ ꯁꯔꯀꯥꯔ, ꯄꯤꯄꯜ ꯁꯦꯟꯇ꯭ꯔꯤꯛ ꯁꯔꯀꯥꯔ ꯑꯗꯣ ꯃꯁꯤꯔ? Is it this people centric ꯁꯔꯀꯥꯔ, government, this BJP government? I want to ask this question to the BJP. ꯃꯔꯝ ꯑꯁꯤꯅ ꯑꯁꯤꯒꯨꯝꯕ ꯃꯤꯑꯣꯏꯕꯒꯤ ꯐꯟꯗꯥꯃꯦꯟꯇꯦꯜ ꯔꯥꯏꯠꯁ ꯃꯌꯥꯝꯁꯤꯡ ꯄꯤꯔꯤꯕ ꯃꯌꯥꯝꯁꯤꯡꯁꯦ ꯇꯞꯅ ꯇꯞꯅ ꯊꯨꯒꯥꯏꯔꯛꯏ꯫ ꯚꯥꯔꯠꯀꯤ ꯃꯐꯝ ꯈꯨꯗꯤꯡꯃꯛꯇ ꯊꯨꯒꯥꯏꯔꯛꯏ, ꯃꯅꯤꯄꯨꯔꯒꯤ ꯄ꯭ꯔꯖꯥ ꯄꯨꯝꯅꯃꯛꯇ ꯊꯨꯒꯥꯏꯔꯛꯏ꯫ ꯃꯁꯤꯅꯤ ꯑꯩꯈꯣꯏꯅ ꯉꯁꯤ ꯌꯥꯅꯤꯡꯗꯦ꯫ ꯁꯪꯕꯤꯙꯥꯟ ꯀꯟꯁꯤ, ꯑꯩꯈꯣꯏꯒꯤ ꯍꯛ, ꯑꯩꯈꯣꯏꯒꯤ ꯐꯟꯗꯥꯃꯦꯟꯇꯦꯜ ꯔꯥꯏꯠ, ꯕꯦꯁꯤꯛ ꯔꯥꯏꯠ ꯃꯌꯥꯝꯁꯤꯡ ꯑꯁꯦ ꯑꯩꯈꯣꯏ ꯃꯤꯄꯨꯝ ꯈꯨꯗꯤꯡꯃꯛ, ꯍꯤꯟꯗꯨꯒꯤ ꯑꯣꯏꯕ ꯌꯥꯏ, ꯃꯨꯁꯜꯃꯥꯟꯒꯤ ꯑꯣꯏꯕ ꯌꯥꯏ, ꯈ꯭ꯔꯤꯁꯇꯦꯟꯒꯤ ꯑꯣꯏꯕ ꯌꯥꯏ, ꯕꯨꯙꯤꯖꯝꯒꯤ ꯑꯣꯏꯕ ꯌꯥꯏ, ꯃꯗꯨꯗ ꯄꯤꯔꯤꯕ, ꯁꯪꯕꯤꯙꯥꯟꯅ ꯄꯤꯔꯤꯕ ꯃꯗꯨꯒꯤ ꯍꯛ ꯃꯌꯥꯝꯁꯤꯡ ꯑꯗꯣ ꯃꯤꯄꯨꯝ ꯈꯨꯗꯤꯡꯃꯛ ꯍꯤꯟꯗꯨꯅ ꯐꯪꯉꯤꯒꯨꯝ ꯃꯨꯁꯂꯤꯝꯁꯨ ꯐꯪꯒꯗꯕꯅꯤ, ꯈ꯭ꯔꯤꯁꯇꯦꯟꯅ ꯐꯪꯉꯤꯕꯒꯨꯝ ꯍꯤꯟꯗꯨꯁꯨ ꯐꯪꯒꯗꯕꯅꯤ ꯍꯥꯏꯔꯤꯕ ꯔꯥꯏꯠ ꯃꯌꯥꯝꯁꯤꯡ ꯑꯁꯤ ꯉꯁꯤꯗꯤ ꯇꯞꯅ ꯇꯞꯅ ꯚꯥꯏꯑꯣꯂꯦꯠ ꯇꯧꯅ ꯊꯨꯒꯥꯏꯗꯅ ꯉꯁꯤꯗꯤ ꯃꯆꯦꯠ ꯇꯥꯅ ꯊꯨꯒꯥꯏꯅꯕ ꯍꯣꯠꯅꯔꯤꯕ ꯂꯩꯉꯥꯛ ꯑꯁꯦ, ꯃꯁꯤ ꯂꯩꯔꯤꯕ ꯃꯈꯩ ꯑꯩꯈꯣꯏ ꯁꯥꯟꯇꯤ ꯐꯪꯉꯣꯏ꯫ ꯁꯥꯟꯇꯤ ꯂꯩꯇ꯭ꯔꯕꯗꯤ ꯗꯤꯕꯂꯞꯃꯦꯟ ꯂꯩꯔꯣꯏ, ꯋꯥꯔ ꯂꯥꯛꯀꯅꯤ꯫ ꯃꯔꯝ ꯑꯗꯨꯅ ꯑꯩꯈꯣꯏ ꯄꯨꯝꯅꯃꯛꯅ ꯑꯁꯤ ꯁꯪꯕꯤꯙꯥꯟ ꯀꯟꯁꯤ, ꯁꯪꯕꯤꯙꯥꯟ ꯉꯥꯛꯁꯤ ꯍꯥꯏꯕꯁꯦ ꯃꯁꯤꯒꯤ ꯈꯣꯜꯂꯥꯎꯅꯤ, ꯃꯁꯤꯒꯤ ꯈꯣꯡꯆꯠꯅꯤ, ꯃꯁꯤꯒꯤ ꯀꯦꯟꯗ꯭ꯔ ꯈꯨꯗꯤꯡꯃꯛꯇ ꯆꯠꯁꯤ ꯍꯥꯏꯕꯁꯦ ꯃꯁꯤꯡ ꯌꯥꯝꯃꯕ ꯂꯝꯗꯝ ꯑꯁꯤꯒꯤ ꯄ꯭ꯔꯖꯥꯁꯤꯡꯅ ꯏꯁꯤꯡ ꯏꯆꯥꯎꯒꯨꯝꯅ ꯀꯪꯒ꯭ꯔꯦꯁ ꯄꯥꯔꯇꯤꯗ ꯍꯦꯟꯒꯠꯂꯛꯏꯕ, ꯉꯁꯤ ꯃꯥꯡꯗ ꯎꯔꯤꯕ ꯏꯃꯥꯁꯤꯡ, ꯏꯆꯟꯁꯤꯡ, ꯅꯨꯄꯥꯁꯤꯡ ꯃꯌꯥꯝꯁꯤꯡꯅ ꯀꯔꯤꯒꯨꯝꯕ ꯋꯥꯆꯞꯇ ꯃꯦꯁꯦꯖ ꯑꯃ ꯄꯤꯈꯤꯕꯗ ꯂꯥꯛꯏꯕ ꯃꯌꯥꯝ, ꯂꯤꯗꯔ, ꯀꯦꯟꯗ꯭ꯔ ꯃꯌꯥꯝꯒꯤ ꯂꯥꯛꯏꯕ ꯂꯤꯗꯔ, ꯗꯥꯏꯁꯇ ꯐꯝꯃꯤꯕ ꯃꯅꯤꯄꯨꯔꯒꯤ ꯂꯤꯗꯔ ꯃꯌꯥꯝ ꯄꯨꯝꯅꯃꯛ ꯑꯩꯅ ꯑꯁꯨꯛꯀꯤ ꯃꯇꯤꯛ ꯕꯍꯨꯠ ꯕꯍꯨꯠ ꯁꯨꯀ꯭ꯔꯤꯌꯥ ꯊꯥꯒꯠꯆꯔꯤ꯫ ꯉꯁꯤꯗꯤ ꯑꯁꯤꯗꯁꯨ ꯅꯠꯇꯅ ꯑꯩꯅ ꯇꯦꯟꯅ ꯊꯝꯖꯔꯕꯗ ꯑꯔꯣꯏꯕꯅꯤꯅ ꯃꯃꯥꯡꯗ ꯑꯍꯜ ꯂꯃꯟ ꯃꯌꯥꯝꯁꯤꯡꯅꯁꯨ ꯉꯥꯡꯕꯤꯈ꯭ꯔꯦ꯫ ꯁꯪꯕꯤꯙꯥꯟꯗ ꯄꯤꯔꯤꯕ ꯃꯌꯥꯝꯁꯤꯡ ꯑꯁꯦ ꯇꯞꯅ ꯇꯞꯅ ꯊꯨꯒꯥꯏꯕꯗ ꯃꯄꯨꯡ ꯐꯥꯅ ꯊꯨꯒꯥꯏꯔꯛꯀꯗꯣꯔꯦ꯫ ꯉꯁꯤ ꯃꯅꯤꯄꯨꯔꯒꯤꯗꯤ ꯑꯣꯏꯅ ꯌꯥꯝꯅ ꯂꯥꯏꯕꯛ ꯊꯤꯕꯅꯤ꯫ BJPꯒꯤ ꯂꯩꯉꯥꯛ ꯑꯁꯤꯅ 2017ꯗ ꯂꯥꯛꯈꯤꯕꯁꯤꯗ ꯃꯅꯤꯄꯨꯔꯒꯤ the voice of the people of Manipur ꯉꯁꯤꯗꯤ ꯀꯅꯥꯃꯠꯇꯅ ꯇꯥꯕꯤꯗ꯭ꯔꯦ꯫ ꯑꯩꯈꯣꯏꯒꯤ ꯂꯣꯀꯦꯜ ꯕꯣꯗꯤ, ꯄꯟꯆꯥꯌꯠꯀꯤ, ꯑꯔꯕꯥꯟ ꯃ꯭ꯌꯨꯅꯤꯁꯤꯄꯥꯂꯤꯇꯤꯒꯤ, ꯆꯤꯡꯗ ꯑꯣꯇꯣꯅꯣꯃꯁ ꯗꯤꯁꯇ꯭ꯔꯤꯛ ꯀꯥꯎꯟꯁꯤꯜꯒꯤ ꯏꯂꯦꯛꯁꯟ, ꯆꯤꯡꯗꯅ ꯏꯂꯦꯛꯁꯟ ꯇꯧꯗꯕ ꯆꯍꯤ 5 ꯐꯥꯔꯦ꯫ ꯃ꯭ꯌꯨꯅꯤꯁꯤꯄꯥꯜ ꯀꯥꯎꯟꯁꯤꯜꯗꯅ, ꯁ꯭ꯃꯣꯜ ꯇꯥꯎꯟꯗꯅ ꯆꯍꯤ 4 ꯐꯥꯔꯦ꯫ ꯄꯟꯆꯥꯌꯠꯀꯤ ꯑꯦꯔꯤꯌꯥꯗꯅ ꯆꯍꯤ 2ꯒ ꯃꯈꯥꯏ ꯍꯦꯟꯅ 3 ꯐꯥꯖꯤꯜꯂꯦ꯫ ꯑꯩꯈꯣꯏꯅ ꯉꯁꯤ ꯏꯂꯦꯛꯁꯟ ꯇꯧꯗꯕꯁꯦ, ꯃꯁꯤ ꯑꯩꯈꯣꯏ ꯄꯨꯝꯅꯃꯛꯀꯤ ꯄ꯭ꯔꯖꯥ ꯁꯦꯛꯁꯟ ꯈꯨꯗꯤꯡꯃꯛꯀꯤ ꯍꯛ ꯃꯠꯄꯅꯤ꯫ ꯂꯣꯀꯦꯜ ꯕꯣꯗꯤ ꯇꯥꯎꯟꯁꯤꯡꯗ ꯍꯤꯡꯉꯤ, ꯑꯩꯈꯣꯏꯒꯤ, ꯃꯈꯣꯏꯒꯤ ꯇꯥꯝ ꯂꯣꯏꯗ꯭ꯔꯤꯉꯩꯗ ꯀꯝꯃꯨꯅꯤꯇꯤ ꯍꯣꯜ ꯁꯥꯏ, ꯗ꯭ꯔꯦꯟ ꯆꯜꯂꯤ, then toilet ꯁꯥꯏ, ꯃꯈꯣꯏꯒꯤ ꯄꯟꯆꯥꯌꯠꯀꯤ NREGSꯀꯤ ꯄꯩꯁꯥꯗꯨ ꯅꯠꯇꯕꯗ, NREGSꯀꯤ ꯄꯩꯁꯥꯗꯨꯅ ꯅꯔꯦꯒꯥ, ꯑꯗꯨꯒꯤ ꯄꯩꯁꯥꯗꯨꯅ ꯇꯣꯉꯥꯟꯕ ꯁ꯭ꯀꯤꯝ ꯑꯃꯅꯤ꯫ ꯑꯗꯨꯗꯤ 100 ꯗꯦꯖ ꯋꯥꯛ, ꯃꯗꯨꯗꯤ ꯑꯦꯛ ꯑꯃꯅꯤ꯫ ꯑꯗꯨꯒꯤ ꯄꯩꯁꯥ ꯅꯠꯇꯕꯗ ꯑꯩꯈꯣꯏꯒꯤ ꯃ꯭ꯌꯨꯅꯤꯁꯤꯄꯥꯂꯤꯇꯤ, ꯅꯥꯒꯔ ꯄꯟꯆꯥꯌꯠ, then ꯄꯟꯆꯥꯌꯠꯀꯤ ꯑꯦꯔꯤꯌꯥ, ꯆꯤꯡꯒꯤ ꯑꯦꯔꯤꯌꯥꯗ ꯃꯣꯏꯅ ꯗꯤꯕꯂꯞꯃꯦꯟ ꯇꯧꯅꯅꯕ, ꯗ꯭ꯔꯦꯟ ꯌꯥꯗꯕ, ꯎꯀꯨ ꯌꯥꯗꯕ ꯃꯌꯥꯝ ꯁꯤꯟꯅꯅꯕ, ꯀꯝꯃꯨꯅꯤꯇꯤ ꯍꯣꯜ ꯁꯥꯅꯕ ꯄꯩꯁꯥ ꯃꯌꯥꯝꯗꯣ ꯍꯧꯖꯤꯛ ꯄꯟꯆꯥꯌꯠꯀꯤ ꯑꯦꯔꯤꯌꯥꯗ ꯀꯝꯃꯨꯅꯤꯇꯤ ꯍꯣꯜ ꯁꯥꯕ ꯄꯟꯆꯥꯌꯠꯅ ꯊꯦꯡꯅꯔꯔꯣꯏ꯫ Then ꯃ꯭ꯌꯨꯅꯤꯁꯤꯄꯥꯂꯤꯇꯤꯒꯤ ꯑꯦꯔꯤꯌꯥꯗ ꯃꯈꯣꯏꯅ ꯑꯗꯨꯒꯨꯝꯕ ꯗꯤꯕꯂꯞꯃꯦꯟ ꯇꯧꯕ ꯊꯦꯡꯅꯔꯔꯣꯏ꯫ ꯃꯔꯝꯗꯤ ꯄꯩꯁꯥꯗꯣ ꯒ꯭ꯔꯥꯟ ꯏꯟ ꯑꯦꯗ 1000 ꯀ꯭ꯔꯣꯔ ꯄꯩꯁꯥꯗꯣ ꯃꯁꯤ 15 ꯐꯥꯏꯅꯥꯟꯁ ꯀꯃꯤꯁꯟꯒꯤ ꯄꯤꯔꯛꯄ ꯑꯦꯔꯤꯌꯥꯗꯣ ꯄꯩꯁꯥꯗꯣ ꯄꯥꯏꯗꯅ ꯂꯩꯔꯦ, ꯁ꯭ꯇꯦꯠ ꯒꯣꯔꯃꯦꯟꯗ ꯆꯪꯗ꯭ꯔꯦ꯫ ꯃꯔꯝꯗꯨꯅ ꯄ꯭ꯔꯖꯥꯗ ꯄꯩꯁꯥꯗꯣ ꯀꯥꯟꯅꯕ ꯌꯧꯔꯔꯣꯏ꯫ ꯃꯁꯦ ꯑꯩꯈꯣꯏꯒꯤ ꯂꯧꯈꯤꯕ ꯇꯦꯛꯁ ꯃꯌꯥꯝ ꯑꯩꯈꯣꯏꯗ ꯑꯃꯨꯛ ꯍꯜꯂꯛꯀꯗꯕꯗꯣ ꯍꯜꯂꯛꯇꯕꯁꯦ, it's a violation of our economic right. ꯃꯁꯤꯅꯤ ꯑꯩꯈꯣꯏꯒꯤ ꯍꯛ ꯃꯠꯂꯦ ꯍꯥꯏꯔꯤꯕꯁꯦ꯫ ꯃꯔꯝ ꯑꯁꯤꯅ BJPꯒꯤ ꯂꯩꯉꯥꯛ ꯑꯁꯤ ꯂꯩꯔꯤꯕ ꯃꯈꯩꯗꯤ ꯁꯪꯕꯤꯙꯥꯟꯁꯤ ꯀꯟꯗ꯭ꯔꯕꯅꯤꯅ, ꯁꯪꯕꯤꯙꯥꯟꯁꯤ ꯉꯥꯛꯇ꯭ꯔꯕꯅꯤꯅ, 15 ꯐꯥꯏꯅꯥꯟꯁ ꯀꯃꯤꯁꯟꯁꯦ ꯁꯪꯕꯤꯙꯥꯟꯅ ꯄꯤꯕ ꯄ꯭ꯔꯣꯕꯤꯖꯟ ꯑꯃꯅꯤ꯫ This is one of the provision of the Indian Constitution, this 15 Finance Commission. ꯑꯗꯨꯅ ꯃꯁꯤ ꯑꯩꯈꯣꯏꯗ ꯆꯍꯤ ꯃꯌꯥꯝꯁꯤ 1000 ꯀ꯭ꯔꯣꯔꯗꯨ ꯆꯪꯉꯒ ꯑꯩꯈꯣꯏꯒꯤ ꯏꯂꯦꯛꯇꯦꯗ ꯂꯣꯀꯦꯜ ꯕꯣꯗꯤꯁꯤꯡꯗꯨꯅ ꯄꯩꯁꯥꯗꯨ ꯁꯤꯖꯤꯟꯅꯒꯗꯧꯕ ꯃꯌꯥꯝꯗꯨ ꯆꯪꯗ꯭ꯔꯕꯅꯤꯅ ꯑꯩꯈꯣꯏꯒꯤ ꯍꯛ ꯃꯠꯂꯦ꯫ This is violation of our right. ꯃꯔꯝ ꯑꯁꯤꯅ ꯉꯁꯤ BJPꯒꯤ ꯂꯩꯉꯥꯛ ꯂꯩꯔꯤꯈꯩ ꯄꯟꯆꯥꯌꯠꯀꯤ ꯏꯂꯦꯛꯁꯟ ꯇꯧꯕ ꯉꯝꯃꯣꯏ, ꯂꯣꯀꯦꯜ ꯕꯣꯗꯤ ꯏꯂꯦꯛꯁꯟ ꯇꯧꯔꯣꯏ, ꯆꯤꯡꯒꯤ ADC election ꯇꯧꯕ ꯉꯝꯃꯣꯏ꯫ ꯃꯔꯝ ꯑꯗꯨꯅ ꯁꯨꯝ ꯀꯨꯏꯔ ꯀꯨꯏꯔꯒ ꯑꯩꯈꯣꯏꯒꯤ ꯃꯥꯡꯖꯕ ꯂꯥꯛꯀꯅꯤ꯫ ꯃꯔꯝ ꯑꯁꯤꯅ ꯉꯁꯤꯗꯤ ꯃꯁꯤꯒꯤ ꯂꯩꯉꯥꯛ ꯑꯁꯦ ꯑꯦꯟꯇꯤ ꯄꯤꯄꯜ, ꯄ꯭ꯔꯖꯥꯒꯤ ꯃꯥꯌꯣꯛꯇ ꯂꯩꯕ ꯁꯔꯀꯥꯔ ꯑꯃꯅꯤ, ꯄ꯭ꯔꯖꯥꯒꯤ ꯃꯥꯌꯣꯛꯇ ꯂꯩꯕ ꯄꯣꯂꯤꯇꯤꯀꯦꯜ ꯄꯥꯔꯇꯤ ꯑꯃꯅꯤ, ꯙꯔꯃꯒꯤ ꯃꯥꯌꯣꯛꯇ ꯂꯩꯕ ꯄꯣꯂꯤꯇꯤꯀꯦꯜ ꯄꯥꯔꯇꯤ ꯑꯃꯅꯤ꯫ ꯃꯔꯝ ꯑꯁꯤꯅ ꯃꯈꯣꯏꯗ ꯊꯥꯖꯕ ꯊꯝꯒꯅꯨ꯫ ꯃꯔꯝ ꯑꯁꯤꯅꯅꯤ ꯑꯩꯈꯣꯏꯅ ꯁꯪꯕꯤꯙꯥꯟ ꯀꯟꯁꯤ, ꯑꯅꯧꯕ ꯁꯅꯥ ꯂꯩꯕꯥꯛ ꯃꯅꯤꯄꯨꯔ ꯑꯃꯒꯤꯗꯃꯛ ꯑꯩꯈꯣꯏ ꯄꯨꯟꯅ ꯆꯪꯁꯤꯟꯃꯤꯟꯅꯔꯁꯤ꯫ ꯑꯩꯈꯣꯏ ꯑꯃꯒ ꯑꯃꯒ BJPꯗꯧꯅ ꯈꯠꯅꯕ ꯌꯥꯔꯣꯏ꯫ ꯑꯩꯈꯣꯏ ꯑꯃꯒ ꯑꯃꯒ ꯅꯨꯡꯁꯤ ꯆꯥꯟꯅꯅ, unity is strength, ꯑꯩꯈꯣꯏ ꯀꯟꯅ ꯃꯄꯥꯡꯒꯜ ꯁꯥꯒꯠꯂꯦ ꯍꯥꯏꯔꯒ ꯑꯁꯤꯒꯨꯝꯕ ꯂꯩꯉꯥꯛ ꯑꯁꯦ ꯃꯨꯠꯊꯠꯅꯕ ꯍꯣꯠꯅꯕ ꯃꯇꯝꯗ, ꯁꯪꯕꯤꯙꯥꯟ ꯀꯟꯅꯕ ꯍꯣꯠꯅꯕ ꯃꯇꯝꯗ, ꯑꯩꯈꯣꯏ ꯄꯨꯝꯅꯃꯛꯀꯤ ꯑꯥꯏꯗꯤꯌꯥ, ꯑꯩꯈꯣꯏ ꯄꯨꯝꯅꯃꯛꯀꯤ ꯌꯨꯅꯤꯇꯤ, ꯏꯟꯇꯤꯒ꯭ꯔꯤꯇꯤ ꯄꯨꯝꯅꯃꯛ ꯑꯁꯤ ꯆꯪꯉꯤ꯫ ꯃꯔꯝ ꯑꯁꯤꯅ ꯉꯁꯤꯒꯤ ꯁꯪꯕꯤꯙꯥꯟ ꯀꯟꯁꯤ ꯍꯥꯏꯕꯁꯦ ꯑꯩꯈꯣꯏ ꯄꯨꯝꯅꯃꯛ ꯄꯨꯟꯁꯤꯟꯕꯒꯤ ꯑꯗꯨꯒꯨꯝꯕ ꯈꯨꯗꯝ ꯑꯃꯅꯤ꯫ ꯃꯔꯝ ꯑꯁꯤꯅ ꯉꯁꯤ ꯑꯩꯈꯣꯏ ꯑꯁꯤꯒꯨꯝꯕ ꯃꯌꯥꯝꯁꯤꯡ ꯑꯁꯤ ꯑꯩꯈꯣꯏ ꯗꯤꯁꯇ꯭ꯔꯤꯛ ꯂꯦꯚꯦꯜꯗ ꯑꯃꯗꯤ ꯀꯦꯟꯗ꯭ꯔꯒꯤ ꯂꯦꯚꯦꯜꯗ, ꯄꯣꯂꯤꯡ ꯁ꯭ꯇꯦꯁꯟꯒꯤ ꯂꯦꯚꯦꯜꯗ ꯃꯁꯤ ꯌꯨꯝꯊꯣꯡ ꯈꯨꯗꯤꯡꯃꯛꯀꯤ ꯆꯠꯇꯨꯅ ꯄꯥꯏꯈꯠꯂꯛꯀꯅꯤ꯫ This year, 2025, is a year of our organization of the Congress Party. ꯃꯁꯤꯒꯤ ꯆꯍꯤ 2025ꯁꯦ ꯑꯩꯈꯣꯏꯅ ꯌꯨꯝꯊꯣꯡ ꯈꯨꯗꯤꯡꯒꯤ ꯆꯠꯄꯒꯤ ꯂꯦꯚꯦꯜ, ꯀꯦꯟꯗ꯭ꯔꯒꯤ ꯂꯦꯚꯦꯜ, ꯗꯤꯁꯇ꯭ꯔꯤꯛꯀꯤ ꯂꯦꯚꯦꯜꯗ ꯆꯠꯂꯒ ꯑꯩꯈꯣꯏꯒꯤ ꯃꯅꯤꯄꯨꯔ ꯄ꯭ꯔꯗꯦꯁ ꯀꯪꯒ꯭ꯔꯦꯁ ꯀꯃꯤꯇꯤꯒꯤ ꯂꯤꯗꯔꯁ ꯃꯌꯥꯝꯁꯤꯡꯅ ꯆꯠꯂꯒ ꯍꯧꯔꯒꯅꯤ꯫ ꯃꯗꯨ ꯍꯧꯕ ꯃꯇꯝꯗ ꯃꯤꯄꯨꯝ ꯈꯨꯗꯤꯡꯃꯛꯅ ꯀꯣꯑꯣꯄꯔꯦꯁꯟ ꯄꯤꯕꯤꯌꯨ, ꯃꯤꯄꯨꯝ ꯈꯨꯗꯤꯡꯃꯛ ꯌꯨꯅꯤꯇꯤ ꯑꯣꯏꯕꯤꯌꯨ꯫ ꯑꯩꯈꯣꯏ ꯑꯃꯒ ꯑꯃꯒ, ꯑꯃꯅ ꯍꯥꯏꯕ ꯑꯃꯅ ꯇꯥꯕꯤꯗꯕ, ꯑꯃꯅ ꯇꯧꯕ ꯑꯃꯅ ꯊꯥꯖꯗꯕ, ꯃꯗꯨꯒꯤ ꯊꯕꯛꯁꯦ ꯊꯥꯗꯣꯛꯀꯗꯕꯅꯤ꯫ BJPꯅ ꯉꯁꯤ ꯃꯤ 60 ꯂꯩꯕ ꯃꯇꯝꯗ 55ꯅ ꯉꯁꯤ ꯁꯔꯀꯥꯔ ꯁꯦꯝꯕ ꯉꯝꯗ꯭ꯔꯤꯕꯅꯤ꯫ ꯃꯔꯝ ꯑꯁꯤꯅ ꯂꯩꯉꯥꯛ ꯑꯁꯤꯒꯤ ꯐꯤꯕꯝ ꯑꯁꯦ ꯃꯁꯤ ꯃꯅꯤꯄꯨꯔꯗ ꯌꯨꯅꯤꯇꯤ ꯑꯣꯏꯗꯕ, ꯑꯗꯒꯤ ꯂꯩꯉꯥꯛ ꯑꯁꯤꯒꯤ ꯌꯨꯅꯤꯇꯤ ꯑꯣꯏꯗꯕꯗꯣ ꯃꯁꯤ ꯈꯨꯗꯝ ꯑꯃꯅꯤ꯫ ꯂꯣꯏꯅꯅ ꯂꯩꯉꯥꯛ ꯑꯁꯦ ꯄ꯭ꯔꯁꯤꯗꯦꯟ ꯔꯨꯜ ꯂꯩꯔꯤꯕꯁꯦ ꯑꯗꯨꯝ ꯈꯔ ꯆꯠꯊꯈꯤꯒꯅꯤ, ꯁꯔꯀꯥꯔ ꯁꯦꯝꯕ ꯉꯝꯃꯣꯏ꯫ ꯃꯔꯝꯗꯤ ꯃꯈꯣꯏꯒꯤ ꯗꯤꯐꯔꯦꯟ ꯑꯣꯄꯤꯅꯤꯌꯟ ꯂꯩ, ꯑꯃꯁꯨꯡ ꯃꯈꯣꯏꯗ ꯂꯤꯗꯔ ꯑꯣꯏꯕꯒꯤ ꯃꯒꯨꯟ ꯂꯩꯇꯦ, ꯑꯃꯁꯨꯡ ꯁꯛꯇꯤ ꯂꯩꯇꯦ, ꯊꯧꯅꯥ ꯂꯩꯇꯦ꯫ ꯂꯩꯕꯥꯛ ꯑꯁꯦ ꯅꯣꯡꯃ ꯅꯣꯡꯃꯒꯤ ꯃꯥꯡꯉꯛꯀꯅꯤ꯫ ꯃꯔꯝ ꯑꯁꯤꯅ ꯃꯗꯨꯒꯤꯗꯃꯛ ꯑꯩꯈꯣꯏꯒꯤ ꯀꯪꯒ꯭ꯔꯦꯁ ꯂꯝꯗꯝ ꯈꯨꯗꯤꯡꯃꯛ ꯆꯠꯇꯨꯅ, ꯆꯤꯡꯗ ꯃꯥꯟꯗ ꯆꯠꯇꯨꯅ, ꯇꯝꯄꯥꯛꯀꯤ ꯃꯐꯝ ꯈꯨꯗꯤꯡꯃꯛ ꯆꯠꯇꯨꯅ, ꯑꯩꯈꯣꯏꯒꯤ ꯂꯤꯗꯔ ꯈꯨꯗꯤꯡꯃꯛꯅ ꯌꯦꯠꯇ ꯑꯣꯏꯗ ꯃꯥꯡꯗ ꯐꯝꯃꯤꯕ ꯑꯩꯈꯣꯏ ꯄꯨꯝꯅꯃꯛꯅ ꯉꯁꯤ ꯑꯅꯧꯕ ꯁꯅꯥ ꯂꯩꯕꯥꯛ ꯃꯅꯤꯄꯨꯔꯒꯤꯗꯃꯛ ꯅꯦꯍꯔꯨꯖꯤꯒꯤ ꯗ ꯖ꯭ꯋꯦꯜ ꯑꯣꯐ ꯏꯁ, ꯑꯗꯨꯒꯨꯝꯕ ꯑꯗꯨꯒꯤ ꯌꯨꯝꯐꯝ, ꯗ ꯐꯥꯎꯟꯗꯦꯁꯟꯗꯣ ꯑꯗꯨꯗꯒꯤ ꯂꯧꯔꯒ ꯑꯅꯧꯕ ꯁꯅꯥ ꯂꯩꯕꯥꯛ ꯑꯃꯒꯤꯗꯃꯛ ꯆꯪꯁꯤꯜꯂꯁꯤ꯫ ꯑꯅꯧꯕ ꯁꯅꯥ ꯂꯩꯕꯥꯛ ꯃꯅꯤꯄꯨꯔꯅ ꯌꯥꯏꯐꯔꯦ꯫